ꯑꯕꯦꯆꯥ ꯃꯆꯥꯅꯨꯄꯥꯅ ꯕꯣꯝ ꯂꯥꯎꯅ ꯇꯨꯈꯤꯕꯗꯨꯗ ꯃꯆꯥꯅꯨꯄꯥꯒꯤ ꯃꯅꯥꯛꯇ ꯆꯦꯟꯖꯜꯂꯛꯏ꯫ ꯑꯗꯨꯒ ꯃꯇꯝꯕꯥꯛꯇ ꯊꯝꯃꯤ꯫ "ꯃꯥꯡꯉꯦ, ꯃꯥꯡꯉꯦ, ꯏꯃꯥꯒꯤ ꯏꯕꯨꯡꯉꯣ, ꯁꯦ, ꯅꯃꯤꯠꯇꯨ ꯄꯥꯡꯉꯨꯁꯦ꯫ ꯏꯃꯥꯅ ꯍꯥꯏꯕꯗꯣ ꯑꯔꯥꯟꯕꯅꯦ꯫ ꯏꯃꯥꯒꯤꯗꯤ ꯅꯪ ꯈꯛꯇꯅꯦ꯫ ꯁꯦ, ꯅꯃꯤꯠꯇꯨ ꯄꯥꯡꯉꯣ" ꯍꯥꯏꯗꯨꯅ ꯀꯞꯄ ꯍꯧꯔꯛꯏ꯫ "ꯃꯣꯏ ꯄꯥꯕꯨꯡ, ꯃꯣꯏ ꯄꯥꯕꯨꯡ, ꯅꯆꯥꯅꯨꯄꯥꯁꯦ ꯀꯩꯅꯣꯝ ꯇꯧꯈ꯭ꯔꯦꯃꯤ!" ꯇꯥꯏꯕꯪꯉꯥꯟꯕ ꯃꯃꯤꯠꯇꯨ ꯁꯠ ꯂꯥꯎꯅ ꯄꯥꯡꯊꯣꯔꯛꯏ꯫ "ꯄꯥꯈꯠꯄ꯭ꯔꯥ? ꯏꯃꯥꯅꯁꯨ ꯑꯩꯉꯣꯟꯗ ꯐꯥꯒꯤ ꯇꯧꯗꯥꯏ, ꯑꯩꯁꯨ ꯐꯥꯒꯤ ꯇꯧꯕ꯫" ꯑꯕꯦꯆꯥꯅ, "ꯏꯍꯦ, ꯃꯁꯤꯗꯤꯕ, ꯍꯥꯠꯂꯒꯦꯍꯦ, ꯊꯣꯔꯥꯏ ꯃꯆꯥꯁꯤꯗꯤ!" ꯔꯟꯕꯤꯔ ꯏꯃꯨꯡꯗ ꯍꯣꯕꯦ ꯍꯣꯕꯦ ꯆꯦꯟꯁꯤꯜꯂꯛꯏ꯫ "ꯀꯩꯗꯧꯅꯔꯒꯦꯅꯦꯍꯦ? ꯏꯍꯦ, ꯅꯣꯏ ꯅꯃꯥ ꯅꯆꯥꯒꯤ ꯃꯅꯥꯛꯇ ꯂꯩꯕ꯭ꯔꯥꯕꯨ? ꯑꯩꯗꯣ ꯃꯤꯍꯨꯜ ꯊꯥꯍꯨꯜ ꯁꯨꯗꯗꯅꯅꯦ, ꯂꯥꯟꯕ ꯁꯣꯏꯗ꯭ꯔꯕꯅꯤꯍꯦ꯫" ꯑꯕꯦꯆꯥꯅ, "ꯌꯥꯔꯦꯁꯦ, ꯐꯥꯒꯤꯒ ꯑꯃꯨꯛ ꯇꯧꯕꯤꯔꯅꯨ, ꯑꯩꯁꯨꯅꯦ ꯇꯧꯖꯔꯔꯣꯏ" ꯍꯥꯏꯗꯨꯅ ꯅꯣꯛꯂꯛꯏ꯫ ꯇꯥꯏꯕꯪꯉꯥꯟꯕꯅ, "ꯑꯗꯨꯅꯦꯕ꯫" ꯑꯁꯣꯝꯗꯅ ꯂꯩꯁꯤꯅ, "ꯁꯦꯁ, ꯉꯁꯤꯗꯤ ꯅꯨꯄꯤꯁꯦ ꯀꯦꯔꯦꯗ꯫" ꯕꯦꯝꯃꯅ, "ꯅꯣꯏꯅ ꯃꯔꯣꯜ ꯑꯃ ꯚꯥꯞ ꯐꯈꯤꯕꯁꯤꯅ ꯅꯨꯡꯇꯤꯒꯤ ꯑꯗꯨꯝ ꯀꯦꯕ ꯈꯨꯀꯦꯅꯤ꯫" ꯁꯤꯟꯊꯥ ꯂꯩꯁꯤꯗ ꯌꯦꯡꯗꯨꯅ ꯃꯤꯠꯆꯤ ꯈꯠꯆꯜꯂꯤ꯫ ꯏꯁꯩꯁꯨ ꯃꯇꯦꯛ ꯑꯃ ꯉꯪꯖꯜꯂꯛꯏ꯫ ꯕꯦꯝꯃꯅ, "ꯅꯣꯏꯁꯤꯗꯤꯕ ꯇꯜꯂꯤꯍꯦ꯫ ꯕꯦꯕꯦ, ꯅꯪꯅ ꯃꯔꯣꯜ ꯑꯃ ꯍꯟꯗꯛ ꯃꯔꯛꯁꯦ ꯁꯛꯈꯤꯕ ꯏꯁꯩꯁꯤꯅ ꯃꯊꯣꯡ ꯃꯔꯝ ꯈꯪꯗꯕꯤ ꯉꯥꯛꯇ꯫" ꯍꯦꯟꯊꯣꯏꯕ ꯃꯤꯡꯖꯦꯜ ꯃꯃꯥꯡꯗꯨꯗ ꯀꯦꯊꯔꯤ ꯀꯟꯅ꯫ "ꯑꯁ, ꯑꯩꯁꯨ ꯐꯗꯤ ꯐꯖꯕ ꯖꯥꯠꯅꯤꯍꯦ꯫ ꯁꯤ ꯑꯣꯏꯔꯗꯤ ꯅꯨꯄꯤ ꯂꯣꯏꯅ ꯀꯦꯜꯂꯅꯤ꯫ ꯈꯪꯗꯦꯗ, ꯃꯨꯠꯁꯦ ꯅꯨꯡꯉꯥꯏꯈꯤꯕꯁꯤꯅ꯫" ꯑꯞꯁꯔꯥꯅ, "ꯏꯆꯥꯕꯨ ꯋꯥꯈꯜ ꯀꯌꯥꯝ ꯅꯨꯡꯉꯥꯏꯔꯒꯦꯅꯦ?" ꯍꯦꯟꯊꯣꯏꯕꯅ, "ꯍꯟꯗꯛꯇꯤ ꯐꯖꯅ ꯅꯨꯡꯉꯥꯏꯔꯦꯍꯦ ꯄꯂꯦꯝ꯫ ꯈꯪꯗ꯭ꯔꯦꯗ, ꯀꯔꯤ ꯍꯥꯏꯗꯣꯏꯅꯣ꯫ ꯅꯃꯧ ꯅꯨꯄꯤ ꯑꯣꯏꯗꯣꯏꯗꯣ ꯑꯣꯟꯊꯣꯛꯅꯗꯤ ꯐꯖꯈ꯭ꯔꯦ꯫ ꯑꯩ ꯀꯟꯅꯗꯤ ꯇꯥꯟꯅꯔꯤ꯫ ꯑꯗꯣ ꯃꯁꯥꯅꯗꯤ ꯌꯥꯗ꯭ꯔꯤꯕ꯫" ꯑꯕꯦꯆꯥꯅ, "ꯂꯩꯃꯔꯣ?" ꯍꯦꯟꯊꯣꯏꯕꯅ, "ꯑꯁ, ꯗꯥꯎꯒ ꯑꯝꯇ ꯌꯥꯔꯣꯏꯍꯦ ꯆꯠꯂꯝꯗꯥꯏꯁꯤꯗ꯫" ꯑꯞꯁꯔꯥꯅ, "ꯍꯣ, ꯑꯗꯨ ꯅꯠꯇ꯭ꯔꯗꯤ ꯐꯔꯦ" ꯍꯥꯏꯗꯨꯅ ꯃꯅꯝꯗꯨ ꯅꯝꯕꯤ꯫ ꯍꯦꯟꯊꯣꯏꯕꯅ, "ꯑꯗꯨꯗꯤ ꯏꯃꯥ, ꯑꯩ ꯆꯠꯂꯨꯒꯦ" ꯍꯥꯏꯗꯨꯅ ꯍꯦꯟꯊꯣꯏꯕꯁꯨ ꯊꯣꯛꯈ꯭ꯔꯦ꯫ ꯑꯞꯁꯔꯥꯅ, "ꯏꯆꯥꯁꯦ ꯈꯔꯗꯤ ꯐꯔꯛꯑꯦ꯫ ꯍꯥꯟꯅꯒꯤ ꯃꯆꯤꯡ ꯃꯁꯣꯟꯁꯦ ꯇꯧꯗ꯭ꯔꯦꯅꯦ꯫ ꯑꯁꯨꯃꯥꯏꯅ ꯇꯧꯔꯛꯅꯤꯒ ꯊꯥꯖꯔꯝꯗꯦꯀꯣ꯫" ꯑꯁꯨꯝꯅ ꯉꯥꯏꯍꯥꯛꯀꯤ ꯃꯇꯨꯡ ꯍꯦꯟꯊꯣꯏꯕ ꯕꯦꯝꯃ ꯊꯣꯔꯛꯄ ꯉꯥꯏꯔꯤ, ꯉꯔꯥꯡ ꯃꯥꯅ ꯊꯅꯝꯕ ꯃꯄꯥꯗꯨꯗ꯫ ꯕꯦꯝꯃꯁꯨ ꯉꯔꯥꯡ ꯍꯦꯟꯊꯣꯏꯕꯅ ꯊꯤꯜꯂꯝꯕ ꯃꯄꯥꯗꯨꯗꯒꯤ ꯊꯣꯛꯂꯛꯏ꯫ ꯍꯦꯟꯊꯣꯏꯕꯅ, "ꯂꯥꯏꯖꯂꯦꯝꯕꯤꯁꯤꯗꯤ ꯉꯁꯤꯗꯤ ꯐꯖꯔꯦꯍꯦ, ꯍꯥꯏꯗꯅ ꯀꯥꯟꯅꯗꯦꯕꯨ꯫" ꯕꯦꯝꯃꯅ, "ꯉꯜꯂꯤꯗ, ꯉꯁꯤꯗꯤ ꯁꯤꯒꯅꯦꯜ ꯑꯃ ꯅꯥꯟꯊꯣꯔꯛꯄ ꯃꯥꯜꯂꯤꯗ꯫" "ꯅꯥꯟꯊꯣꯔꯛꯄ ꯑꯣꯏꯅ ꯅꯤꯡꯉꯕꯣ ꯍꯥꯏꯁꯤꯕꯣ?" "ꯅꯤꯡꯕ ꯅꯠꯇꯦꯗ, ꯗꯥꯏꯔꯦꯛ ꯃꯥꯜꯂꯦ꯫ ꯃꯥꯟꯕꯤꯔꯛꯀꯅꯣ ꯑꯝꯇ, ꯑꯩꯗꯤ ꯑꯁꯦꯡ ꯑꯁꯦꯡꯕ ꯍꯥꯏꯖꯕꯅꯦ꯫" "ꯑꯁ, ꯌꯥꯔꯁꯦ, ꯌꯥꯔꯁꯦ, ꯅꯪ ꯂꯣꯏꯅ ꯆꯨꯝꯖꯔꯣ꯫ ꯑꯗꯣ ꯑꯩꯒꯤ ꯒꯥꯔꯤꯗꯤ ꯄꯨꯔꯛꯇꯦꯅ?" "ꯁꯦꯝꯕꯗ ꯅꯣꯡ ꯅꯤꯅꯤ ꯆꯪꯒꯤꯅꯤ ꯍꯥꯏꯌꯦ꯫ ꯑꯗꯣ ꯑꯩꯅ ꯅꯣꯡ ꯅꯤꯅꯤꯁꯤꯗꯤ ꯊꯤꯟꯗꯣꯛ ꯊꯤꯟꯖꯤꯟ ꯇꯧꯔꯒꯦ ꯍꯥꯏꯕ ꯂꯥꯛꯆꯔꯤꯕꯅꯦ꯫" "ꯑꯦ, ꯀꯩꯅꯣ ꯍꯥꯏꯁꯤꯕꯣ? ꯑꯁ, ꯑꯩꯗꯤꯀꯣ ꯁꯥꯎꯅꯤꯡꯉꯛꯑꯦꯗ ꯁꯨꯝ ꯁꯨꯝ꯫" "ꯁꯥꯎꯈꯤꯅꯣ, ꯊꯃꯣꯏ ꯍꯨꯕꯤ ꯃꯥꯏꯊꯣꯡꯗꯣ ꯁꯥꯎꯕꯗꯣ ꯄꯛꯆꯗꯦ ꯍꯥꯏꯕ꯫" "ꯑꯁ, ꯃꯁꯤꯗꯤ ꯏꯀꯥꯏ ꯌꯥꯝꯅ ꯈꯪꯗꯦꯗ꯫" ꯍꯦꯟꯊꯣꯏꯕꯅ, "ꯑꯦ, ꯑꯩꯅ ꯁꯨꯝ ꯅꯉꯣꯟꯗ ꯏꯀꯥꯏꯗꯅ ꯇꯧꯔꯒ ꯂꯩꯔꯗꯤ ꯑꯩꯗꯤ ꯅꯪ ꯐꯪꯈꯤꯗ꯭ꯔꯣ ꯍꯥꯏꯁꯤꯕꯣ? ꯏꯁꯥꯁꯦ ꯃꯇꯤꯛꯁꯨ ꯆꯥꯔꯤꯕ, ꯁꯛꯁꯨ ꯐꯖꯔꯤꯕ, ꯁꯤꯗꯕꯨ ꯅꯪꯅ ꯌꯥꯗ꯭ꯔꯤꯁꯦ ꯑꯉꯛꯄꯅꯦ꯫ ꯀꯅꯥ ꯀꯅꯥꯒꯨꯝꯕ ꯅꯨꯄꯤ ꯑꯣꯏꯔꯗꯤ ꯍꯥꯏꯕ ꯅꯨꯃꯤꯠꯇ ꯆꯦꯜꯂꯁꯦꯅ ꯇꯧꯔꯅꯤ, ꯈꯨꯗꯥꯡꯒꯁꯦ ꯇꯠꯂꯅꯤ ꯍꯥꯏꯕ ꯑꯩꯒꯤ, ꯅꯨꯄꯤꯗꯨꯅ ꯊꯥꯗꯣꯛꯄꯤꯒꯅꯣꯅ ꯌꯥꯟꯕꯗ꯫" ꯕꯦꯝꯃꯅ, "ꯑꯗꯨ ꯑꯣꯏꯔꯒꯅ ꯑꯇꯣꯞꯄ ꯅꯨꯄꯤꯗ ꯑꯣꯏꯅ ꯍꯥꯏꯕꯤꯔꯨꯔꯣꯗꯅ꯫" ꯍꯦꯟꯊꯣꯏꯕꯅ, "ꯑꯇꯣꯞꯄ ꯅꯨꯄꯤꯗꯣ ꯄꯥꯝꯗꯦꯕꯣ ꯑꯩꯗꯤ, ꯅꯪ ꯈꯛꯅꯦꯕꯣ, ꯑꯗꯣ ꯀꯃꯥꯏꯅ ꯇꯧꯁꯦꯕ?" "ꯑꯩꯗꯤ ꯅꯪ ꯅꯨꯡꯁꯤꯕ ꯉꯝꯃꯣꯏꯕꯣ, ꯑꯗꯣ ꯀꯃꯥꯏꯅ ꯇꯧꯁꯦꯕ?" "ꯅꯨꯡꯁꯤꯗꯕ ꯌꯥꯔꯣꯏ, ꯀꯃꯥꯏꯅ ꯇꯧꯁꯦꯕ?" "ꯑꯩꯗꯤ ꯐꯣꯔꯁ ꯄꯥꯝꯗꯦꯕꯨ, ꯀꯃꯥꯏꯅ ꯇꯧꯕ?" "ꯄꯥꯝꯗꯕ ꯌꯥꯔꯣꯏꯕꯨ, ꯅꯠꯇ꯭ꯔꯒ ꯅꯁꯥ ꯅꯊꯟꯇꯅ ꯅꯨꯡꯁꯤꯔꯛꯀꯦ ꯍꯥꯏꯔꯣꯕ?" "ꯑꯩꯗꯤ ꯈꯪꯅꯗꯕ ꯃꯤꯗ ꯍꯥꯏꯅꯤꯡꯗꯦꯕꯨ ꯑꯩꯒꯤ ꯋꯥꯁꯦ꯫" "ꯑꯦ, ꯀꯥꯏꯗ ꯈꯪꯅꯗ꯭ꯔꯤꯕ? ꯏꯕꯥꯅꯤ ꯋꯥꯔꯤ ꯁꯥꯏꯁꯦ ꯈꯪꯅꯗ꯭ꯔꯗꯤ ꯁꯥꯈꯤꯒꯗ꯭ꯔꯣ? ꯑꯩꯅ ꯍꯥꯏꯔꯤ ꯈꯨꯗꯤꯡꯃꯛꯀꯤ ꯅꯪꯅ ꯈꯨꯝꯃꯛꯏꯁꯤꯅ ꯈꯪꯅꯕꯒꯤ ꯅꯠꯇ꯭ꯔꯣ?" "ꯑꯦ, ꯁꯤꯗꯤ ꯆꯨꯝꯅ ꯈꯨꯝꯕꯅꯤ ꯀꯩꯅꯣ꯫ ꯄꯥꯈꯪ ꯑꯃꯗ ꯂꯩꯁꯥꯕꯤ ꯑꯃꯅ ꯈꯨꯝꯃꯤꯅꯦꯕ ꯆꯨꯝꯅ, ꯑꯗꯨꯁꯨ ꯈꯪꯅꯗꯕꯤ꯫ ꯈꯨꯝꯃꯤꯅꯤ ꯀꯩꯅꯣ ꯊꯕꯛꯀꯤ ꯃꯇꯨꯡ ꯏꯟꯅ꯫ ꯑꯩꯒꯤ ꯊꯕꯛ ꯂꯩꯕꯒꯤꯅꯤ ꯀꯩꯅꯣ ꯅꯪꯉꯣꯟꯗ ꯈꯨꯝꯃꯛꯏꯁꯦ, ꯗꯔꯀꯥꯔ ꯂꯩꯇ꯭ꯔꯗꯤ ꯈꯨꯝꯃꯛꯑꯔꯣꯏ꯫" "ꯑꯣ, ꯅꯪꯅ ꯍꯥꯏꯁꯤꯗꯤ ꯑꯩꯁꯦ ꯀꯩ ꯑꯣꯏꯅ ꯎꯔꯤꯕ ꯅꯪꯒꯤ ꯅꯃꯤꯠꯇ?" "SP ꯍꯦꯟꯊꯣꯏꯕ ꯔꯥꯖꯀꯨꯃꯥꯔ ꯑꯣꯏꯅ ꯎꯏ ꯀꯩꯅꯣ, ꯅꯠꯇ꯭ꯔꯒ ꯀꯔꯤ ꯑꯣꯏꯅ ꯎꯍꯟꯅꯤꯡꯒꯦ?" "ꯅꯪꯒꯤ ꯊꯃꯣꯏꯗ ꯂꯥꯠꯄ ꯅꯨꯡꯁꯤꯕꯗꯣ ꯑꯣꯏꯖꯅꯤꯡꯉꯦ꯫" "ꯏꯁ, ꯂꯥꯁꯇ ꯁꯤ ꯍꯦꯛꯇ ꯇꯥꯔꯛꯀꯅꯤꯕ꯫" "ꯇꯥꯔꯛꯇ꯭ꯔꯗꯤ ꯀꯩꯅꯣ? ꯁꯤ ꯀꯥꯎꯕ ꯌꯥꯕ ꯄꯣꯠ ꯅꯠꯇꯦꯅꯦ꯫ ꯇꯥꯔꯛꯇ꯭ꯔꯗꯤ ꯀꯩꯅꯣ? ꯁꯤ ꯀꯥꯎꯕ ꯌꯥꯕ ꯄꯣꯠ ꯅꯠꯇꯦꯅꯦ꯫ ꯑꯇꯩ ꯑꯇꯩ ꯀꯥꯎꯔꯁꯨ꯫" ꯇꯟꯖꯥꯗꯨꯗ ꯈꯪꯍꯧꯗꯅ ꯃꯟꯖꯨ ꯑꯃꯗꯤ ꯂꯩꯃ ꯊꯣꯔꯛꯏ꯫ ꯃꯟꯖꯨꯅ, "ꯏꯕꯦꯝꯃ, ꯁꯤꯕꯨ ꯍꯦꯟꯊꯣꯏꯕ ꯅꯠꯇ꯭ꯔꯣꯅꯦ?" "ꯃꯥꯅꯦ꯫" "ꯀꯩꯅꯣ ꯅꯨꯄꯤ ꯑꯃꯒ ꯎꯅꯩꯁꯤꯅ? ꯃꯥꯒ ꯈꯪꯅꯕ ꯑꯣꯏꯖꯥꯠꯂꯣ?" ꯂꯩꯃ ꯅꯨꯡꯉꯥꯏꯇꯅ, "ꯑꯣꯏꯔꯝꯅꯤ꯫ ꯐꯔꯕꯅꯦ ꯃꯥꯁꯨ ꯅꯨꯄꯤ ꯑꯃꯒ ꯅꯨꯡꯁꯤꯅꯈ꯭ꯔꯤꯁꯦ꯫ ꯑꯩ ꯆꯤꯟꯊꯤꯕꯁꯦ ꯌꯥꯝꯅ ꯇꯜꯂꯦ꯫" ꯃꯟꯖꯨꯅ, "ꯍꯦ ꯍꯦ ꯍꯦ, ꯑꯗꯨ ꯍꯦꯛꯇ ꯌꯥꯕ ꯅꯠꯇꯦꯅꯦ꯫ ꯆꯠꯂꯣ, ꯍꯪꯉꯨꯁꯤ꯫ ꯀꯅꯥꯅꯣ ꯀꯔꯤꯅꯣ ꯈꯪꯗꯣꯛꯅꯕꯅ ꯐꯩꯅꯦ꯫" ꯂꯩꯃꯅ, "ꯑꯁ, ꯇꯜꯂꯦ ꯏꯃꯥ, ꯑꯩ ꯆꯪꯕ ꯇꯜꯂꯦꯕ꯫ ꯅꯪ ꯑꯣꯏꯅ ꯆꯪꯉꯨꯆꯣ꯫ ꯇꯠꯅꯈ꯭ꯔꯕꯅꯦ ꯃꯔꯤꯗꯤ ꯏꯕꯥꯅꯤꯒꯤ꯫ ꯑꯩꯅ ꯂꯝꯂꯥꯟꯕꯤ ꯑꯣꯏꯔꯨꯕꯅ ꯌꯦꯠꯂꯒꯨꯝꯁꯦ꯫ ꯃꯥꯒꯤ ꯑꯄꯥꯝꯕꯗ ꯆꯠꯈ꯭ꯔꯁꯅꯨ꯫" "ꯑꯗꯨ ꯑꯣꯏꯕ ꯌꯥꯔꯣꯏꯅꯦ ꯏꯕꯦꯝꯃ꯫ ꯂꯥꯛꯑꯣ, ꯏꯃꯥ ꯈꯪꯗꯕ ꯁꯥꯔꯒ ꯍꯪꯒꯦ꯫" ꯍꯥꯏꯗꯨꯅ ꯍꯦꯟꯊꯣꯏꯕꯅ ꯂꯩꯔꯤꯕ ꯑꯗꯣꯝꯗ ꯂꯥꯛꯏ꯫ ꯍꯦꯟꯊꯣꯏꯕꯅ, "ꯂꯩꯖꯂꯦꯝꯕꯤ ꯏꯕꯦꯝꯃ, ꯅꯪꯁꯦ ꯐꯗꯤ ꯐꯖꯩꯀꯣ꯫ ꯍꯧꯔꯛꯑꯕ ꯅꯪ ꯑꯃꯨꯛ ꯆꯣꯏꯔꯣꯜꯗ? ꯉꯁꯤꯅꯦ ꯅꯪ ꯑꯩꯅ ꯁꯥꯎꯔꯛꯇꯅꯀꯣ, ꯆꯦꯟꯁꯤꯟꯖꯅꯤꯀꯣ, ꯑꯩꯒꯤ ꯃꯆꯤꯡ ꯑꯔꯥꯡꯕꯤꯁꯦ ꯂꯥꯛꯇꯅ꯫" ꯕꯦꯝꯃꯅ, "ꯏ, ꯈꯪꯕꯨ ꯈꯪꯅꯔꯤ ꯑꯗꯨꯒ ꯆꯦꯟꯗꯣꯏꯕ? ꯑꯩꯅ ꯍꯔꯥꯎ ꯍꯔꯥꯎ ꯌꯥꯔꯛꯑꯅꯤꯍꯦ꯫ ꯂꯨꯍꯣꯡꯉꯕ ꯃꯇꯨꯡ ꯅꯨꯡꯁꯤꯅꯕ ꯃꯌꯥꯝ ꯂꯩꯁꯤꯗꯤ, ꯃꯈꯟ ꯃꯈꯟꯒꯤ ꯃꯍꯥꯎꯅꯤ ꯍꯥꯏꯗꯨꯅꯤ꯫ ꯑꯣꯏꯃꯥ, ꯁꯤꯗꯤ ꯃꯃꯥꯏ ꯏꯀꯥꯏ ꯌꯥꯝ ꯈꯪꯗꯤꯌꯦ, ꯀꯃꯥꯏꯅ ꯇꯧꯅꯤ ꯑꯩꯗꯤ? ꯑꯣꯏꯃꯥ, ꯁꯤꯗꯤ ꯊꯃꯣꯏ ꯌꯥꯝꯅ ꯀꯟꯕ ꯅꯨꯄꯤꯅꯦ ꯑꯩꯗꯤ, ꯀꯃꯥꯏꯅ ꯇꯧꯅꯤ ꯁꯤꯗꯤ?" ꯑꯁꯨꯝꯅ ꯌꯦꯠꯅꯔꯤꯉꯩ ꯇꯟꯖꯥꯗꯨꯗ ꯃꯟꯖꯨꯅ, "ꯏꯕꯨꯡꯉꯣ ꯍꯦꯟꯊꯣꯏꯕ꯫" ꯍꯦꯟꯊꯣꯏꯕ ꯀꯅꯥꯅꯣ ꯍꯥꯏꯅ ꯌꯦꯡꯊꯣꯔꯛꯏ꯫ ꯎꯔꯦ, ꯂꯩꯃꯒ ꯃꯟꯖꯨꯒꯗꯨ꯫ ꯂꯩꯃꯅ ꯁꯦꯠꯂꯛꯏꯕ ꯀꯦꯔꯤꯕ ꯈꯨꯀꯦ ꯎꯕꯗ ꯍꯦꯟꯊꯣꯏꯕ ꯍꯩꯅꯗꯕꯅ ꯂꯣꯏꯔꯦ꯫ "ꯀꯔꯤ ꯂꯩꯔꯒꯦ?" ꯃꯟꯖꯨꯅ, "ꯏꯍꯦ, ꯅꯪꯗꯤ ꯁꯤꯗ ꯀꯩꯗꯧꯔꯝꯃꯤꯅꯣ? ꯑꯩꯈꯣꯏ ꯌꯨꯝꯗꯤ ꯇꯨ, ꯒꯦꯠ ꯍꯤꯒꯣꯛ ꯃꯆꯨꯒꯤꯁꯤꯅꯤ꯫" ꯍꯦꯟꯊꯣꯏꯕꯅ, "ꯑꯣ, ꯏꯅꯦ, ꯑꯗꯨꯒꯤ ꯑꯣꯏꯔꯦ꯫ ꯑꯩꯁꯦ ꯁꯤꯗ ꯁꯨꯝ ꯑꯩꯈꯣꯏ ꯅꯨꯄꯤꯒ ꯎꯅꯔꯝꯕꯅꯦ꯫ ꯑꯗꯣ ꯏꯅꯦ ꯍꯣꯏꯒꯤ ꯌꯨꯝꯁꯨ ꯈꯪꯉꯕꯅꯤꯅ ꯅꯣꯡ ꯐꯥꯗꯣꯛ ꯆꯪꯉꯛꯄ ꯍꯥꯏꯗꯨꯅꯤ꯫ ꯑꯁꯤꯕꯨ ꯂꯩꯃ ꯅꯠꯇ꯭ꯔꯣ? ꯃꯁꯛꯁꯤ ꯌꯥꯝꯅ ꯑꯣꯜꯂꯝꯃꯦꯅꯦ꯫" ꯕꯦꯝꯃ ꯍꯦꯟꯊꯣꯏꯕꯗ ꯃꯨꯟꯅ ꯌꯦꯡꯈꯠꯂꯛꯏ꯫ ꯃꯥꯒꯤ ꯅꯨꯄꯤꯅꯤ ꯍꯥꯏꯕꯗꯨꯗ ꯃꯆꯤꯟꯗꯨ ꯈꯨꯝꯒꯦ ꯇꯧꯔꯛꯏ꯫ "ꯏꯅꯦ, ꯏꯅꯦ ꯍꯥꯏꯅ ꯍꯦꯛꯇ ꯀꯧꯔꯒꯦ꯫ ꯑꯩꯁꯨ ꯑꯩꯁꯦ ꯃꯥꯒꯤ" ꯍꯥꯏꯕ ꯂꯣꯏꯗ꯭ꯔꯤꯉꯩꯗ ꯍꯦꯟꯊꯣꯏꯕꯅ ꯃꯆꯤꯟꯗꯨ ꯈꯨꯝꯖꯤꯜꯂꯤ꯫ "ꯃꯤ ꯃꯃꯥꯡꯗ ꯑꯁꯦꯡꯕ ꯂꯣꯏꯅ ꯍꯥꯏꯗꯣꯛꯑꯗꯤ ꯃꯤꯅ ꯏꯕꯥꯅꯤ ꯑꯃꯨꯛ ꯀꯂꯛꯅꯈ꯭ꯔꯅꯤ ꯍꯥꯏꯕ꯫ ꯅꯪꯁꯤꯗꯤ ꯄꯪꯉꯦ꯫ ꯑꯗꯣ ꯏꯅꯦ, ꯉꯁꯤꯒꯤꯗꯤ ꯆꯠꯂꯒꯦ꯫ ꯃꯊꯪꯗ ꯑꯃꯨꯛ ꯊꯦꯡꯅꯔꯁꯦ" ꯍꯥꯏꯗꯨꯅ ꯕꯦꯝꯃꯕꯨ ꯄꯝꯈꯠꯂꯤ꯫ ꯑꯗꯨꯒ ꯃꯤꯠꯆꯤ ꯇꯛ ꯂꯥꯎꯅ ꯈꯠꯆꯜꯂꯤ꯫ ꯑꯗꯨꯒ ꯒꯥꯔꯤꯗ ꯍꯥꯞꯆꯤꯟꯒꯦ ꯇꯧꯏ꯫ ꯕꯦꯝꯃ ꯃꯈꯣꯡꯗ ꯐ꯭ꯔꯤꯡ ꯐ꯭ꯔꯤꯡ ꯀꯥꯎꯏ꯫ ꯍꯦꯟꯊꯣꯏꯕꯅ, "ꯂꯥꯡꯒꯅꯨꯍꯦ, ꯃꯁꯤ ꯅꯨꯄꯤꯁꯤꯗꯤ ꯃꯤ ꯃꯃꯥꯡꯁꯤꯗ ꯀꯩꯅꯣ ꯃꯁꯥꯅ ꯌꯥꯗꯕ ꯅꯨꯄꯤ ꯐꯥꯕꯗꯨ ꯃꯉꯥꯏꯈ꯭ꯔꯦꯅꯦ꯫" ꯕꯦꯝꯃꯁꯨ ꯎꯄꯥꯏ ꯂꯩꯇ꯭ꯔꯗꯨꯅ ꯍꯨꯝ ꯍꯥꯏꯔꯒ ꯇꯨꯃꯤꯟꯅ ꯂꯩꯈ꯭ꯔꯦ꯫ ꯑꯁꯨꯝꯅ ꯕꯦꯝꯃꯕꯨ ꯒꯥꯔꯤ ꯃꯅꯨꯡꯗ ꯏꯟꯊꯤꯖꯅ ꯐꯝꯍꯜꯂꯤ꯫ ꯑꯗꯨꯒ ꯍꯦꯟꯊꯣꯏꯕꯁꯨ ꯀꯥꯈꯠꯂꯛꯇꯨꯅ ꯒꯥꯔꯤꯗꯨ ꯊꯧꯕ ꯍꯧꯏ꯫ ꯃꯟꯖꯨꯅ, "ꯑꯁ, ꯂꯥꯛꯆꯈ꯭ꯔꯦꯗ ꯑꯣꯟꯊꯣꯛꯅ꯫ ꯏꯈꯨꯠꯇ ꯄꯥꯏꯕ ꯃꯅꯤꯃꯨꯛꯇ ꯑꯃꯕꯨ ꯂꯥꯏꯅ ꯃꯥꯡꯉꯤꯗ" ꯍꯥꯏꯗꯨꯅ ꯁꯣꯟꯖꯔꯤ꯫ ꯉꯁꯥꯏꯗꯒꯤ ꯍꯧꯕꯗꯒꯤ ꯂꯣꯏꯕ ꯐꯥꯎꯕ ꯗ꯭ꯔꯃꯥ ꯌꯦꯡꯉꯤꯕ ꯁꯤꯟꯊꯥ ꯑꯃꯗꯤ ꯂꯩꯁꯤꯗꯨ ꯍꯔꯥꯎꯅ ꯃꯈꯨꯠ ꯑꯅꯤꯒꯗꯨ ꯊꯦꯡꯖꯤꯟꯅꯩ꯫ "ꯌꯦꯁ! ꯁꯤ ꯑꯣꯏꯗꯤ ꯌꯥꯔꯦꯅꯦ" ꯍꯥꯏꯗꯨꯅ, "ꯉꯥꯏꯈꯣꯅꯦꯍꯦ, ꯄꯨꯡ ꯑꯝꯇ ꯌꯦꯡꯉꯣ" ꯍꯥꯏꯗꯨꯅ ꯌꯦꯡꯉꯤ꯫ "ꯑꯁ, ꯁꯤꯗꯤ ꯂꯣꯏꯔꯦꯗꯅ" ꯍꯥꯏꯗꯨꯅ ꯒꯥꯔꯤꯒꯤ ꯁ꯭ꯄꯤꯗꯇꯨ ꯌꯥꯡꯅ ꯍꯦꯛꯇ ꯊꯧꯈ꯭ꯔꯦ ꯃꯈꯣꯏ ꯑꯅꯤꯁꯨ꯫ ꯒꯥꯔꯤ ꯃꯅꯨꯡꯗꯅꯤ꯫ ꯍꯦꯟꯊꯣꯏꯕ ꯃꯤꯔꯔ ꯒꯥꯔꯗꯨ ꯁꯦꯝꯃꯤ꯫ ꯑꯗꯨꯒ, "ꯉꯁꯤꯗꯤ ꯑꯩꯈꯣꯏ ꯑꯣꯐꯤꯁꯇ ꯆꯠꯂꯨꯁꯤꯗꯅ, ꯁꯅꯥ ꯏꯕꯦꯝꯃ꯫" "ꯏ, ꯀꯩꯗꯧꯕ ꯑꯩꯗꯤ ꯅꯣꯏ ꯑꯣꯐꯤꯁꯇꯨꯗ?" "ꯑꯣꯐꯤꯁꯇꯕꯨ ꯀꯔꯤ ꯑꯣꯏꯅꯤꯒꯦ? ꯖꯒꯣꯏ ꯁꯥꯕ?" "ꯉꯝꯃꯣꯏ, ꯑꯩ ꯇꯜꯂꯦ꯫" ꯍꯦꯟꯊꯣꯏꯕꯅ, "ꯍꯣ, ꯐꯔꯦ, ꯐꯔꯦ, ꯑꯗꯨꯗꯤ ꯉꯁꯤꯗꯤ ꯅꯪꯉꯣꯟꯗ ꯑꯩꯅ ꯋꯥ ꯑꯃ ꯍꯥꯏꯅꯤ ꯍꯥꯏꯕꯗꯣ, ꯑꯗꯣ ꯅꯪꯅ ꯌꯥꯗ꯭ꯔꯕ ꯏꯕꯥꯅꯤ ꯁꯤꯃꯤꯟꯅꯗꯣꯏꯅꯤꯀꯣ?" ꯕꯦꯝꯃ ꯄꯥꯈꯠꯅ, "ꯑꯦ, ꯀꯔꯤ ꯋꯥꯅꯣ ꯍꯥꯏꯁꯤꯕꯣ?" ꯍꯦꯟꯊꯣꯏꯕꯅ, "ꯑꯗꯨꯕꯨꯔꯣ, ꯍꯥꯏꯔꯛꯑꯒꯦ꯫" ꯕꯦꯝꯃꯅ, "ꯎꯝ, ꯍꯥꯏꯔꯛꯑꯣ꯫" ꯍꯦꯟꯊꯣꯏꯕꯅ, "ꯍꯥꯏꯔꯒꯦꯁꯦ, ꯅꯪꯅ ꯍꯦꯛ ꯌꯥꯔꯛꯇ꯭ꯔꯕꯀꯣ, ꯇꯨ, ꯑꯥꯗꯒꯤ ꯒꯥꯔꯤ ꯇ꯭ꯔꯛ ꯑꯆꯧꯕ ꯑꯃ ꯂꯩꯁꯦ, ꯁꯤꯗ ꯊꯦꯡꯖꯤꯜꯂꯒ ꯏꯕꯥꯅꯤ ꯁꯤꯃꯤꯟꯅꯗꯣꯏꯅꯤꯀꯣ꯫ ꯍꯥꯏꯔꯛꯀꯦꯀꯣ꯫ ꯑꯗꯨꯕꯨꯔꯣ, ꯑꯩ ꯅꯨꯡꯁꯤ ꯍꯥꯏꯌꯣ꯫" ꯕꯦꯝꯃꯅ, "ꯑꯦ, ꯉꯝꯃꯣꯏ, ꯉꯝꯃꯣꯏ, ꯑꯩ ꯅꯨꯡꯁꯨ ꯅꯨꯡꯁꯤꯗꯅ ꯑꯩꯗꯤ ꯉꯝꯃꯣꯏꯀꯣ꯫" ꯍꯦꯟꯊꯣꯏꯕꯅ, "ꯑꯣ, ꯐꯔꯦ, ꯐꯔꯦ, ꯒꯥꯔꯤꯁꯤ ꯊꯧꯖꯤꯜꯂꯒꯦ ꯑꯗꯨꯗꯤ" ꯍꯥꯏꯗꯨꯅ ꯃꯃꯥꯏ ꯂꯩꯗꯨꯅ ꯀꯟꯅ ꯊꯧꯕ ꯍꯧꯏ꯫ ꯕꯦꯝꯃꯅ, "ꯀꯩꯅꯣ, ꯉꯥꯎꯔꯕꯣ? ꯇꯞꯅ ꯊꯧꯋꯣ꯫ ꯑꯁ, ꯑꯣ ꯏꯃꯥ, ꯕꯕꯥ, ꯆꯤꯆꯦ, ꯉꯁꯤꯗꯤ ꯅꯆꯥꯒꯤ ꯄꯨꯟꯁꯤ ꯂꯣꯏꯗꯧꯔꯕ? ꯑꯁ, ꯑꯦꯔꯥ, ꯍꯦꯛꯇ ꯍꯥꯏꯗꯣꯛꯈ꯭ꯔꯒꯦꯗ꯫ ꯀꯌꯥꯝ ꯂꯨꯕ ꯊꯕꯛꯅꯣ ꯁꯤꯕꯣ? ꯍꯣꯏ, ꯑꯩꯁꯨ ꯅꯪꯕꯨ ꯅꯨꯡꯁꯤ ꯍꯥꯏꯕ꯫ ꯍꯥ? ꯀꯔꯤ ꯍꯥꯏꯕꯅꯣ? ꯇꯥꯗꯤꯌꯦ꯫ ꯍꯣꯏ, ꯑꯩꯁꯨ ꯅꯪꯕꯨ ꯅꯨꯡꯁꯤ ꯍꯥꯏꯕ꯫" ꯕ꯭ꯔꯦꯛ ꯈꯪꯐꯥ ꯐꯥꯏ, ꯑꯗꯨꯒ ꯅꯣꯛꯐꯦꯠ ꯇꯧꯔꯛꯏ꯫ "ꯑꯗꯨ ꯍꯥꯏꯕꯗꯣ ꯀꯌꯥꯝ ꯂꯨꯒꯦ, ꯍꯥ? ꯍꯥ? ꯀꯌꯥꯝ ꯂꯨꯒꯦꯕ? ꯑꯃꯨꯛꯇꯪꯒ ꯍꯥꯏꯔꯛꯑꯣꯅꯦ, ꯇꯥꯍꯧꯗ꯭ꯔꯦꯕ꯫" ꯕꯦꯝꯃ ꯈꯧꯗꯦꯝꯃꯤ, ꯑꯗꯨꯒ ꯀꯗꯔ ꯍꯧꯔꯛꯏ꯫ "ꯌꯥꯝꯕꯣꯡ, ꯑꯩ ꯅꯪꯕꯨ ꯊꯃꯣꯏ ꯁꯦꯡꯅ ꯅꯨꯡꯁꯤ ꯍꯥꯏꯕ꯫" "ꯑꯗꯨꯅꯦꯕ, ꯃꯊꯪꯗ ꯂꯝ ꯍꯦꯛ ꯍꯦꯜꯂꯛꯑꯕꯀꯣ, ꯁꯤꯃꯤꯟꯅꯗꯣꯏꯅꯤ꯫ ꯑꯩꯗꯤ ꯍꯥꯏꯁꯤꯅꯤꯀꯣ, ꯑꯩꯒꯤ ꯃꯆꯤꯡ ꯑꯔꯥꯡꯕꯤꯁꯦ ꯂꯥꯛꯇꯣꯏꯅꯦ꯫" ꯕꯦꯝꯃꯅ, "ꯃꯆꯤꯡ ꯑꯔꯥꯡꯕꯤ ꯂꯥꯏꯔꯤꯌꯦ, ꯒꯥꯔꯤꯗꯣ ꯐꯖꯅ ꯊꯧꯑꯣ ꯑꯝꯇ꯫ ꯑꯗꯣ, ꯅꯪ ꯊꯃꯣꯏ ꯁꯦꯡꯅꯗꯤ ꯅꯨꯡꯁꯤꯔꯦꯀꯣ ꯑꯩꯁꯦ?" "ꯍꯣꯏꯕ, ꯍꯣꯏꯕ, ꯐꯖꯅ ꯊꯧꯕ ꯒꯥꯔꯤꯗꯣ꯫ ꯑꯗꯨꯗꯤ ꯌꯥꯝꯕꯨꯡ ꯀꯧꯔꯛꯑꯣ, ꯐꯖꯅ ꯊꯧꯔꯒꯦ꯫" "ꯍꯣꯏ, ꯌꯥꯝꯕꯨꯡ꯫ ꯍꯣꯏ, ꯌꯥꯝꯕꯨꯡ꯫ ꯑꯁ, ꯅꯥꯀꯣꯡꯒ ꯄꯪꯉꯤ꯫ ꯀꯔꯤ ꯈꯨꯀꯧ ꯂꯥꯛꯀꯧꯅꯣ? ꯐꯖꯅ ꯀꯧꯔꯛꯑꯣ ꯅꯨꯡꯁꯤꯅ꯫" "ꯌꯥꯝꯕꯨꯡ, ꯌꯥꯝꯕꯨꯡ꯫" ꯍꯟꯖꯟ ꯍꯟꯖꯟ ꯀꯧꯁꯜꯂꯤ꯫ "ꯌꯥꯔꯕꯣ? ꯍꯣꯏ, ꯌꯥꯔꯕꯣ ꯍꯥꯏꯕ?" ꯍꯦꯟꯊꯣꯏꯕ ꯃꯃꯣꯟ ꯅꯣꯛꯆꯔꯤ꯫ "ꯄꯦꯜꯂꯦ ꯑꯋꯣꯏꯕ" ꯍꯥꯏꯗꯨꯅ ꯒꯥꯔꯤꯗꯣ ꯑꯃꯨꯛ ꯐꯖꯅ ꯊꯧꯕ ꯍꯧꯏ꯫ ꯉꯥꯏꯍꯥꯛꯀꯤ ꯃꯇꯨꯡ, ꯕꯦꯝꯃ ꯌꯧꯒꯗꯕ ꯈꯔ ꯋꯥꯠꯂꯤꯉꯩꯗ ꯈꯥꯝꯍꯟꯗꯨꯅ ꯀꯨꯝꯍꯧꯔꯤ꯫ ꯍꯦꯟꯊꯣꯏꯕ ꯒꯥꯔꯤ ꯃꯅꯨꯡꯗꯒꯤ, "ꯍꯣꯔꯦꯟ ꯄꯨꯡ ꯀꯌꯥꯗ ꯂꯧꯕ ꯂꯥꯛꯑꯣ ꯍꯥꯏꯅꯣ?" ꯕꯦꯝꯃ ꯃꯈꯨꯠꯅ ꯁꯥꯏꯟ ꯇꯧꯔꯝꯃꯤ, 3 ꯍꯥꯏꯗꯨꯅ꯫ ꯍꯦꯟꯊꯣꯏꯕꯁꯨ ꯍꯔꯥꯎ ꯍꯔꯥꯎ ꯆꯠꯈ꯭ꯔꯦ꯫ ꯑꯁꯨꯝꯅ ꯃꯇꯝ ꯈꯔꯗꯤ ꯍꯧꯈ꯭ꯔꯦ꯫ ꯍꯦꯟꯊꯣꯏꯕꯒ ꯕꯦꯝꯃꯒꯁꯨ ꯅꯣꯡꯃ ꯅꯣꯡꯃꯒꯤ ꯅꯨꯡꯁꯤꯅꯕ ꯍꯦꯟꯒꯠꯂꯛꯏ꯫ ꯇꯣꯏꯅꯁꯨ ꯎꯅꯕ, ꯀꯣꯏꯕ ꯆꯠꯃꯤꯟꯅꯕ ꯀꯌꯥ ꯑꯃꯁꯨ ꯇꯧꯔꯤ꯫ ꯑꯗꯨꯒ ꯍꯦꯟꯊꯣꯏꯕꯁꯨ ꯍꯟꯗꯛꯇꯤ ꯊꯕꯛ ꯈꯔ ꯆꯤꯟꯕꯗꯨꯗ ꯄꯥꯎ ꯄꯥꯛ ꯐꯥꯎꯅꯗ꯭ꯔꯦ꯫ ꯅꯣꯡꯃꯒꯤ ꯅꯨꯃꯤꯠꯅꯤ, ꯐꯣꯟꯗꯅꯤ꯫ ꯂꯥꯛꯄꯅ, "ꯀꯩꯅꯣ ꯏꯟꯗꯣꯝꯆꯥꯅ ꯈꯜꯂꯤꯕ ꯋꯥꯈꯜꯁꯤꯕꯣ? ꯑꯩꯕꯨ ꯎꯁꯤꯠꯇ꯭ꯔꯤꯔꯣ?" ꯃꯦꯝꯊꯣꯏꯅ, "ꯍꯩꯃꯥ, ꯏꯕꯨꯡꯉꯣ ꯂꯥꯛꯄ, ꯀꯩꯗꯧꯔꯒꯦꯅꯦ ꯑꯩꯅ ꯅꯉꯣꯟꯗ? ꯑꯩꯁꯨ ꯁꯣꯝꯗ ꯌꯥꯗꯕꯒꯤ ꯇꯧꯕꯅꯦ꯫ ꯌꯥꯅꯅꯕꯗꯤ ꯍꯣꯠꯅꯔꯤꯗꯅ꯫" ꯂꯥꯛꯄꯅ, "ꯏꯟꯗꯣꯝꯆꯥꯅ ꯀꯌꯥꯗꯤ ꯀꯨꯏꯔꯦ ꯍꯥꯏꯖꯟꯅꯔꯒ ꯂꯧꯔꯛꯏꯕ ꯁꯦꯜ ꯃꯌꯥꯝꯁꯦ? ꯑꯗꯨꯒ ꯅꯣꯡꯃ ꯐꯥꯎꯕ ꯎꯅꯅꯕ ꯁꯤꯜꯂꯛꯇꯦꯅꯦ꯫ ꯀꯔꯤ ꯃꯇꯧꯅꯣ? ꯍꯦꯛ ꯍꯥꯏꯔꯨꯔꯒ ꯁꯦꯜ, ꯍꯦꯛ ꯍꯥꯏꯔꯨꯔꯒ ꯑꯗꯨꯅꯤ, ꯑꯗꯥꯅꯤ, ꯀꯔꯤꯅꯣ ꯍꯥꯏꯕꯅꯤꯗ?" ꯃꯦꯝꯊꯣꯏꯅ, "ꯁꯥꯎꯈꯤꯅꯨꯅꯦꯍꯦ ꯅꯪꯕꯣ, ꯑꯩꯁꯨ ꯌꯥꯅꯕꯅꯤ ꯍꯥꯏꯗꯨꯅ ꯀꯟꯅ ꯇꯛꯂꯤꯕꯅꯤꯅꯦ ꯁꯣꯝꯗ ꯍꯥꯏꯔꯤꯕꯅꯤ꯫" ꯂꯥꯛꯄꯅ, "ꯌꯥꯕ ꯌꯥꯗꯕ ꯑꯩ ꯈꯪꯗꯦ, ꯑꯩꯒꯤꯗꯤ ꯊꯥꯗꯣꯏ ꯄꯥꯝꯃꯤ, ꯋꯥ ꯂꯣꯏꯔꯦ꯫" ꯃꯦꯝꯊꯣꯏꯅ, "ꯌꯦꯡꯉꯣꯏ, ꯑꯗꯨꯗꯤ ꯍꯣꯔꯦꯟ ꯅꯨꯡꯗꯥꯡ ꯋꯥꯏꯔꯝꯁꯦ ꯍꯦꯛꯇ ꯂꯥꯛꯑꯣ, ꯏꯟꯗꯣꯝꯆꯥ ꯐꯥꯅꯕ ꯍꯦꯛꯇ ꯁꯤꯜꯂꯛꯑꯒꯦꯀꯣ, ꯅꯪ ꯁꯥꯎꯔꯅꯨꯕ꯫" ꯂꯥꯛꯄꯅ, "ꯍꯣꯏꯅꯦ, ꯍꯣꯏꯅꯦ, ꯑꯗꯨꯃꯥꯏꯅ ꯍꯥꯏꯔꯛꯑꯗꯤ ꯐꯩꯗꯅ," ꯍꯥꯏꯗꯨꯅ ꯊꯝꯈ꯭ꯔꯦ꯫ ꯉꯁꯤꯗꯤ ꯅꯨꯄꯤ ꯃꯆꯥ ꯑꯃ ꯑꯩꯒꯤ ꯈꯨꯠꯇ ꯇꯥꯔꯕ꯫ ꯇꯟꯖꯥꯗꯨꯗ ꯀꯣꯜ ꯑꯃꯁꯨ ꯂꯥꯛꯁꯜꯂꯦ꯫ "ꯑꯩꯁ, ꯁꯤꯗꯤ," ꯍꯥꯏꯗꯨꯅ ꯄꯥꯏꯈꯠꯂꯦ꯫ "ꯍꯜꯂꯣ, ꯅꯨꯡꯁꯤꯕꯤ꯫" ꯂꯩꯃꯅ, "ꯌꯥꯝꯕꯣꯡ, ꯀꯩꯗꯧꯔꯝꯃꯤꯅꯣ?" "ꯀꯩꯁꯨꯝ ꯇꯧꯗꯤꯌꯦ, ꯅꯪꯒꯤ ꯋꯥꯈꯜ ꯈꯜꯂꯝꯃꯤꯅꯦ꯫" "ꯃꯁꯛꯁꯤꯒ ꯍꯥꯏꯖꯜꯂꯤꯁꯦ ꯌꯦꯡꯉꯣ꯫" "ꯏ, ꯑꯩꯕꯨ ꯌꯥꯝꯅ ꯍꯥꯏꯖꯤꯟꯒꯟꯕ ꯃꯤꯗꯧꯅ ꯍꯧꯖꯤꯛ ꯂꯥꯎꯔꯣ?" ꯂꯩꯃꯅ, "ꯌꯥꯔꯦꯕ, ꯐꯥꯒꯤ ꯇꯧꯕꯅꯦꯕ꯫ ꯑꯗꯣ ꯂꯩꯃ, ꯀꯔꯝ ꯀꯥꯟꯗ ꯎꯅꯁꯦ ꯍꯥꯏꯅꯣ? ꯍꯟꯗꯛ ꯎꯅꯕꯗꯗꯤ ꯅꯪ ꯑꯩꯅꯀꯣ ꯆꯦꯜꯂꯗꯧꯅꯤꯀꯣ, ꯏꯃꯥꯒꯤ ꯃꯃꯧ ꯑꯣꯏꯍꯜꯂꯗꯧꯅꯦꯕ꯫" ꯂꯩꯃꯅ, "ꯇꯜꯂꯤꯀꯣ, ꯑꯩꯗꯤ ꯌꯥꯝꯅ ꯑꯉꯥꯡ ꯌꯥꯝꯅ ꯑꯣꯏꯔꯤ꯫ ꯑꯗꯨꯝ ꯆꯝꯅ ꯎꯅꯁꯦ ꯍꯥꯏꯕ꯫ ꯃꯇꯝ ꯈꯔꯗꯤ ꯏꯃꯥꯒꯤ ꯅꯥꯛꯇ ꯂꯩꯈꯤꯒꯦꯕ꯫ ꯑꯗꯨꯒ ꯌꯥꯝꯕꯨꯡꯅ ꯍꯥꯏꯕꯗꯣ ꯑꯩꯅ ꯌꯥꯗꯦꯅ ꯁꯥꯎꯅꯣꯕ꯫" ꯂꯥꯛꯄꯅ, "ꯀꯩꯗꯧ ꯁꯥꯎꯗꯣꯏꯅꯣ? ꯅꯨꯄꯤ ꯃꯁꯥꯅꯕꯨ ꯌꯥꯗ꯭ꯔꯗꯤ ꯑꯩꯒꯤ ꯀꯔꯤ ꯎꯄꯥꯏ ꯂꯩꯒꯦ? ꯀꯅꯥꯅ ꯈꯪꯕ, ꯑꯩꯅ ꯅꯪ ꯑꯁꯨꯛ ꯌꯥꯝꯅ ꯅꯨꯡꯁꯤꯔꯒ ꯅꯪꯅ ꯑꯩꯅ ꯑꯃꯨꯛ ꯅꯨꯡꯁꯤꯔꯝꯗ꯭ꯔꯗꯤ?" ꯂꯩꯃꯅ, "ꯅꯨꯡꯁꯤ ꯍꯥꯏꯕ? ꯌꯥꯝꯕꯨꯡꯁꯦ ꯅꯨꯄꯤ ꯃꯌꯥꯝ ꯀꯣꯏꯔꯝꯗꯧ ꯃꯥꯜꯂꯦ꯫ ꯋꯥ ꯉꯥꯡꯕ ꯌꯥꯝꯅ ꯍꯩ꯫ ꯅꯣꯏ ꯑꯆꯧ ꯑꯁꯥꯡꯒꯤ ꯃꯆꯥꯁꯤꯡꯁꯦ ꯋꯥ ꯉꯥꯡꯕꯅ ꯃꯔꯣꯟ ꯑꯃ ꯍꯩꯔꯤꯕ, ꯅꯨꯄꯤ ꯁꯨꯝꯕꯁꯨ ꯌꯥꯝꯅ ꯍꯩꯌꯦ꯫" ꯂꯥꯛꯄꯅ, "ꯌꯥꯔꯦ ꯏꯕꯦꯝꯃ, ꯅꯪꯅꯤꯀꯣ ꯑꯩꯅ ꯁꯨꯝ ꯁꯨꯝ ꯀꯤꯔꯛꯏꯁꯦ꯫ ꯅꯨꯄꯥ ꯃꯌꯥꯝꯒ ꯀꯣꯏꯔꯝꯗꯧ ꯃꯥꯜꯂꯤꯅꯦ, ꯅꯁꯛꯇꯨꯅ ꯂꯥꯏ ꯃꯆꯥꯃꯨꯛ ꯐꯖꯔꯒ꯫" ꯂꯩꯃꯅ, "ꯑꯗꯣ ꯑꯩꯅ ꯉꯔꯥꯡ ꯍꯥꯏꯕꯗꯣ?" ꯂꯥꯛꯄꯅ, "ꯀꯔꯤꯅꯣ? ꯑꯩ ꯀꯥꯎꯔꯦ, ꯍꯥꯏꯔꯣ꯫" ꯂꯩꯃꯅ, "ꯅꯨꯄꯤ ꯃꯌꯥꯝꯒ ꯁꯣꯏꯗꯅ ꯂꯣꯏꯅꯔꯝꯅꯤ, ꯑꯩ ꯈꯪꯉꯦꯕ꯫" "ꯌꯥꯔꯦꯍꯦ, ꯅꯪ ꯈꯛꯇꯅꯤ ꯍꯥꯏꯔꯒ ꯀꯣꯛ ꯀꯣꯛ ꯍꯥꯏꯔꯛꯑꯣꯕ꯫ ꯅꯨꯡꯁꯤꯕꯤ, ꯁꯦ, ꯌꯥꯝꯕꯨꯡ ꯂꯥꯟꯖꯔꯦ ꯍꯥꯏꯕ ꯍꯥꯏꯔꯛꯑꯣ, ꯃꯇꯨꯡꯗ ꯀꯥꯎꯔꯔꯣꯏꯒꯦꯕ꯫ ꯊꯋꯥꯏꯒꯤ ꯃꯕꯦꯝꯃꯧ꯫" "ꯑꯗꯨꯕꯨꯔꯣ ꯌꯥꯝꯕꯨꯡ, ꯂꯨꯄꯥ 30,000 ꯈꯛꯇꯪ ꯄꯤꯌꯣ ꯍꯥꯏꯕ꯫" "ꯑꯦ, ꯑꯗꯨꯒꯤ ꯑꯣꯏꯔꯦ꯫ ꯐꯔꯦꯁꯦ, ꯐꯔꯦꯁꯦ꯫ ꯅꯪꯕꯨ ꯅꯍꯥꯟꯗ ꯅꯠꯇ꯭ꯔꯣ 50,000 ꯂꯧꯈꯤꯗꯥꯏꯅꯦ? ꯃꯤ ꯑꯗꯨꯗꯤ ꯂꯤꯛ ꯑꯃ ꯁꯥꯈ꯭ꯔꯦ ꯍꯥꯏꯕ꯫" ꯏꯕꯦꯝꯃ, ꯅꯪꯒꯤ ꯂꯤꯛ ꯁꯅꯥ ꯃꯌꯥꯝꯁꯤꯗꯤꯀꯣ, ꯃꯤ ꯍꯌꯦꯡꯋꯥꯏ ꯆꯣꯞꯇꯅꯕꯅꯦ꯫ ꯃꯟꯇ꯭ꯔꯤ ꯃꯆꯥꯗ ꯃꯧ ꯑꯣꯏꯅ ꯂꯥꯛꯑꯒ ꯀꯩꯝꯇ ꯄꯨꯗꯕꯤ ꯂꯥꯛꯑꯗꯤ ꯀꯃꯥꯏꯅ ꯇꯧꯅꯤ? ꯍꯣꯏꯕ, ꯍꯣꯏꯕ, ꯑꯩ ꯉꯁꯤꯗꯤ ꯄꯥꯔꯇꯤ ꯑꯃ ꯂꯩ꯫ ꯅꯨꯡꯗꯥꯡ ꯍꯜꯂꯛꯇꯕ ꯌꯥꯏꯀꯣ? ꯑꯩ ꯍꯌꯦꯡ ꯍꯥꯏꯔꯛꯀꯦꯀꯣ꯫ ꯕꯥꯏ꯫ ꯅꯪꯁꯨ ꯇꯧꯁꯜꯂꯛꯑꯣꯗꯅ꯫ ꯍꯣꯏꯕ꯫ ꯊꯝꯃꯒꯦꯀꯣ ꯅꯨꯡꯁꯤꯕꯤ꯫ Good night. ꯍꯥꯏꯔꯒ ꯐꯣꯟꯗꯨꯁꯨ ꯊꯝꯈ꯭ꯔꯦ꯫ ꯃꯟꯖꯨꯅ, "ꯑꯗꯨꯅꯤꯗꯅ ꯏꯆꯥꯗꯅꯤ, ꯏꯃꯥꯒꯤ ꯏꯕꯦꯝꯃ, ꯁꯤꯡꯗꯕ ꯌꯥꯗꯕꯅꯤ꯫ ꯍꯧꯖꯤꯛ ꯃꯇꯝꯁꯤꯗꯗꯤ ꯅꯪꯒꯤ ꯅꯃꯤꯠꯇꯣ ꯑꯩꯉꯣꯟꯗ ꯀꯣꯠꯂꯒ ꯍꯥꯞꯀꯦ ꯍꯥꯏꯕ ꯃꯇꯝꯗꯣ ꯌꯧꯅꯔꯕꯅꯤꯀꯣ, ꯁꯤꯡꯉꯨ ꯍꯥꯏꯁꯤꯅꯤ꯫" ꯂꯩꯃꯅ, "ꯏꯃꯥ, ꯅꯪꯅ ꯃꯔꯣꯟ ꯑꯃ, ꯄꯩꯁꯥꯁꯦ ꯑꯩꯁꯨ ꯈꯜꯂꯤꯕꯅꯦ꯫ ꯑꯗꯨꯕꯨ ꯃꯇꯝ ꯈꯔ ꯈꯔ ꯀꯥꯟꯅꯔꯒ ꯍꯥꯏꯕꯅ ꯐꯩꯌꯦ꯫ ꯑꯩꯁꯨ ꯁꯨꯝ ꯇꯟꯖꯜꯂꯛꯑꯦ꯫ ꯅꯣꯡꯃ ꯀꯥꯜꯂꯒ ꯅꯣꯡꯃ ꯍꯥꯏ ꯂꯩꯔꯦ꯫ ꯁꯅꯥ ꯁꯥꯔꯤ, ꯈꯨꯗꯣꯞ ꯁꯥꯔꯤꯅ ꯑꯩꯅ ꯍꯥꯏꯖꯜꯂꯤꯕ ꯃꯌꯥꯝꯁꯦ ꯍꯪꯉꯛꯑꯗꯤ ꯑꯩꯗꯤ ꯀꯔꯝꯅ ꯈꯨꯝꯗꯣꯔꯤ?" ꯃꯟꯖꯨꯅ, "ꯊꯣꯛꯄ ꯊꯣꯛꯄ ꯈꯨꯝꯃꯨ, ꯄꯪꯒꯅꯨ ꯏꯕꯦꯝꯃ꯫ ꯑꯗꯨꯕꯨ ꯏꯖꯠꯇꯤ ꯉꯥꯛꯅ ꯆꯠꯁꯤ꯫ ꯅꯪ ꯅꯨꯄꯤꯅꯤꯀꯣ꯫ ꯑꯗꯨꯅ ꯎꯅꯕꯁꯦ ꯄꯥꯛꯅ ꯎꯅꯕ ꯌꯥꯗꯦ꯫ ꯍꯥꯏꯖꯤꯜꯂꯒ ꯂꯩꯊꯣꯛꯑꯒ ꯂꯩꯒꯗꯕꯅꯤ꯫ ꯄꯪꯍꯧꯕ ꯌꯥꯗꯦꯀꯣ꯫ ꯂꯧꯕꯤꯅꯤ ꯂꯧꯕꯤꯔꯣꯏꯁꯨ ꯈꯪꯗꯅꯀꯣ꯫ ꯑꯩꯅ ꯍꯥꯏꯁꯦ ꯏꯆꯥꯒꯤꯗꯃꯛꯅꯤ, ꯅꯪꯒꯤꯗꯃꯛꯅꯤ꯫" "ꯍꯣꯏ ꯏꯃꯥ, ꯑꯩ ꯈꯪꯉꯤ, ꯀꯩꯗꯧꯔꯒꯦ?" ꯁꯈꯤ ꯃꯆꯥꯅꯨꯄꯥꯒꯤ ꯀꯥꯗ ꯆꯪꯉꯛꯏ꯫ "ꯏꯕꯨꯡꯉꯣ, ꯇꯥꯕ꯭ꯔꯣ ꯏꯆꯥꯁꯅꯥ?" ꯂꯥꯛꯄꯅ, "ꯇꯥꯏꯌꯦꯃ, ꯀꯩꯗꯧꯔꯒꯦ?" ꯁꯈꯤꯅ, "ꯏꯆꯥꯁꯦ ꯍꯟꯗꯛꯇꯤ ꯒ꯭ꯌꯥꯟ ꯌꯥꯝꯅ ꯇꯥꯔꯦꯗꯅ꯫ ꯏꯃꯥꯗꯤ ꯍꯔꯥꯎꯔꯤꯕꯅꯤ꯫ ꯍꯥꯟꯅꯗꯤ ꯃꯆꯤ ꯃꯆꯤ ꯃꯪꯕꯗꯨ ꯇꯣꯛꯑꯦꯅꯦ, ꯍꯧꯖꯤꯛꯀꯥꯟꯗꯤ ꯏꯆꯥꯁꯦ꯫" ꯂꯥꯛꯄꯅ, "ꯑꯁ, ꯑꯩꯈꯣꯏ ꯏꯃꯥꯁꯤꯗꯤꯕ, ꯋꯥꯍꯩꯒꯗꯤ ꯃꯆꯤ ꯃꯆꯤ ꯃꯪꯕꯒꯥꯏ꯫" ꯁꯈꯤꯅ, "ꯑꯗꯣ ꯏꯕꯨꯡꯉꯣ, ꯏꯃꯥ ꯄꯥꯎ ꯌꯥꯝꯅ ꯇꯥꯏꯀꯣ ꯅꯪꯒꯤ?" ꯂꯥꯛꯄꯅ, "ꯀꯔꯤ ꯄꯥꯎꯅꯣ ꯏꯃꯥ?"